ꯅꯥꯀꯜ ꯑꯃꯔꯣꯝꯗꯅ ꯂꯝꯃꯔꯥ ꯈꯨꯜꯗ ꯊꯧꯉꯥꯛꯄ ꯑꯅꯤ ꯑꯗꯨꯅ ꯆꯥꯎꯔꯕ ꯈꯨꯜꯂꯥꯛꯄꯒꯤ ꯀꯣꯟꯊꯣꯡ ꯑꯣꯏꯔꯤꯕ ꯁꯅꯥ ꯃꯆꯨꯒꯤ ꯂꯪꯂꯕ ꯁꯅꯥꯊꯣꯡ ꯑꯗꯨꯕꯨ ꯍꯥꯡꯗꯣꯛꯄ ꯍꯧꯔꯛꯂꯝꯃꯤ꯫ ꯅꯧꯔꯥꯅ ꯑꯩꯁ ꯀꯔꯤꯅꯣ ꯃꯁꯤꯕꯨ ꯂꯥꯏꯔꯪꯂꯦꯟ ꯍꯥꯏꯕꯗꯨ ꯑꯣꯏꯒꯗꯧꯔꯤꯕ꯭ꯔꯥ? ꯁꯅꯥ ꯃꯆꯨꯅ ꯂꯪꯅ ꯉꯥꯜꯂꯤꯕ ꯊꯣꯡꯖꯥꯎ ꯑꯁꯤꯗ ꯑꯃꯨꯛ ꯃꯅꯤꯒꯨꯝꯅ ꯅꯤꯡꯊꯤꯖꯔꯕ ꯁꯪꯒꯥꯏ ꯑꯁꯤꯒꯤ ꯃꯉꯥꯜ ꯑꯁꯤꯅ ꯑꯃꯨꯛ ꯊꯥꯛꯆꯤꯜꯂꯛꯄꯗꯤ ꯑꯩꯍꯥꯛꯄꯨ ꯃꯪꯂ ꯇꯥꯏꯕꯪꯂ ꯄꯥꯏꯃ ꯄꯨꯛꯅꯤꯡꯁꯤ ꯆꯔꯥꯡꯅꯍꯜꯂꯦꯗꯣ꯫ ꯍꯩꯔꯥꯡ ꯂꯩꯔꯥꯡ ꯃꯅꯝꯁꯤꯡ ꯑꯁꯤꯅ ꯑꯩꯍꯥꯛꯁꯤꯕꯨ ꯑꯁꯨꯝ ꯄꯨꯛꯅꯤꯡꯁꯤ ꯆꯤꯡꯁꯤꯟꯕꯒꯨꯝ ꯐꯥꯎꯔꯛꯂꯤꯕ ꯑꯁꯤꯅ ꯀꯌꯥꯗ ꯅꯤꯡꯊꯤꯅ ꯁꯦꯝꯂꯤꯕ ꯂꯩꯈꯜ ꯄꯥꯝꯕꯤꯁꯤꯡꯅꯣ, ꯀꯌꯥꯗ ꯐꯖꯔꯤꯕ ꯑꯉꯧꯕ ꯂꯩꯍꯥꯎꯒꯤ ꯄꯥꯝꯕꯤ ꯑꯁꯤꯗ ꯑꯉꯥꯡꯕ ꯂꯩꯍꯥꯎ ꯑꯁꯤꯅ ꯄꯨꯟꯁꯤꯟꯗꯨꯅ ꯀꯌꯥꯗ ꯅꯤꯡꯊꯤꯖꯅꯕꯨ ꯁꯥꯠꯃꯤꯟꯅꯔꯤꯕ ꯍꯪꯒꯥꯝꯄꯥꯜꯒꯤ ꯆꯦꯔꯩ ꯑꯁꯤꯗꯁꯨ ꯑꯉꯥꯡꯕ ꯑꯉꯧꯕ ꯃꯆꯨꯒ ꯄꯨꯟꯁꯤꯟꯅꯗꯨꯅ ꯀꯌꯥꯗ ꯄꯨꯛꯅꯤꯡ ꯍꯨꯍꯜꯂꯤꯕ꯫ ꯑꯩꯍꯥꯛꯅ ꯎꯔꯤꯕ ꯑꯁꯤꯗꯤ ꯍꯧꯔꯛꯄꯗ ꯉꯥꯏꯔꯤꯅ ꯅꯣꯡꯄꯣꯛꯂꯣꯝꯗꯁꯨ ꯆꯤꯡꯈꯩꯔꯣꯝꯗꯁꯨ ꯈꯥ ꯋꯥꯡꯁꯤꯡ ꯑꯁꯤꯗꯤ ꯁꯤꯟꯕ ꯊꯨꯡꯅ ꯂꯩꯈꯜ ꯀꯌꯥꯅ ꯂꯩꯇꯦꯡꯗꯨꯅ ꯂꯩꯔꯝꯂꯦꯗꯅ꯫ ꯀꯌꯥꯗ ꯄꯨꯛꯅꯤꯡ ꯍꯨꯔꯤꯕ ꯂꯩꯅꯝꯅꯅꯤ꯫ ꯈꯨꯠꯍꯩꯕ ꯀꯅꯥꯅꯕꯨ ꯑꯣꯏꯔꯝꯂꯤꯒꯕ ꯂꯩꯈꯣꯡ ꯁꯣꯝꯕ ꯃꯥꯜꯂꯤꯅꯤ꯫ ꯅꯍꯥꯛꯄꯨ ꯃꯤꯀꯨꯞ ꯑꯁꯤꯃꯛꯇꯗ ꯑꯣꯟꯊꯣꯛꯅ ꯁꯛꯈꯪꯅꯖꯅꯤꯡꯈ꯭ꯔꯦꯗ꯫ ꯅꯍꯥꯛꯀꯤ ꯅꯇꯤꯛ ꯅꯌꯥꯏꯁꯤꯡ ꯑꯁꯤꯅ ꯅꯋꯥ ꯑꯣꯏꯕ ꯅꯧꯔꯥ ꯑꯩꯒꯤ ꯊꯃꯣꯏꯕꯨꯁꯨ ꯃꯤꯍꯧꯕ ꯐꯥꯎꯍꯟꯕꯤꯔꯦꯗꯣ꯫ ꯑꯣꯟꯊꯣꯛꯅ ꯀꯂꯛꯆꯈ꯭ꯔꯦꯗ꯫ ꯑꯣꯖꯥ ꯑꯅꯤ ꯍꯣꯏ, ꯑꯩꯈꯣꯏ ꯆꯪꯖꯔꯨꯈꯤꯒꯦꯀꯣ꯫ ꯍꯥꯏ, ꯅꯈꯣꯏ ꯀꯅꯥ ꯂꯩ? ꯍꯥꯏ, ꯃꯤꯆꯤ ꯇꯣꯡꯕ! ꯑꯉꯝꯕ, ꯀꯔꯤ ꯁꯅꯥ ꯌꯥꯊꯪ ꯇꯧꯊꯕꯤꯒꯗꯕ? ꯇꯥꯛꯄꯤꯁꯤꯗꯣ ꯑꯉꯝꯕ꯫ ꯃꯤꯆꯤ ꯇꯣꯡꯕ! ꯇꯥꯛꯄꯤꯁꯤꯗꯣ ꯑꯉꯝꯕ, ꯅꯅꯥꯏ ꯃꯤꯆꯤ ꯇꯣꯡꯕ ꯑꯩꯍꯥꯛ ꯂꯩꯖꯔꯦ꯫ ꯉꯁꯤꯒꯤ ꯅꯨꯡꯁꯥꯁꯤ ꯁꯥꯏꯅꯦꯍꯦ ꯏꯕꯣ꯫ ꯍꯣꯏ ꯑꯉꯝꯕ, ꯃꯃꯥꯡ ꯊꯛꯀꯤ ꯀꯥꯂꯦꯟ ꯀꯌꯥꯗꯗꯤ ꯑꯁꯨꯝꯅꯗꯤ ꯌꯧꯈꯤꯗꯕꯅꯤ꯫ ꯑꯗꯨꯕꯨ ꯍꯟꯗꯛꯀꯤ ꯑꯁꯤꯗꯤ ꯑꯣꯟꯊꯣꯛꯅꯕꯨ ꯑꯍꯣꯡꯕ ꯂꯥꯛꯂꯤꯅꯦ ꯑꯉꯝꯕ꯫ ꯑꯉꯝꯕ, ꯃꯁꯤꯅꯕꯨ ꯏꯍꯦꯟ ꯍꯦꯜꯂꯤꯅꯤ ꯁꯥꯕ ꯑꯁꯤꯗꯤ꯫ ꯑꯗꯣ ꯑꯩꯁꯤ ꯈꯅꯥꯎꯁꯤ ꯈꯧꯒꯪꯅꯕꯒꯨꯝ ꯄꯥꯏꯃ ꯄꯨꯛꯅꯤꯡꯁꯤ ꯉꯁꯥꯏꯗꯒꯤ ꯈꯧꯔꯥꯡꯗꯨꯅ ꯂꯩꯔꯦꯅꯦ꯫ ꯍꯌꯥꯏ ꯑꯃꯨꯟꯕꯗꯨ ꯉꯥꯛꯁꯪ ꯉꯥꯛꯅ ꯈꯔ ꯃꯦꯜꯂꯛꯀꯦ ꯍꯥꯏꯕ꯭ꯔꯣ? ꯃꯍꯤ ꯊꯛꯀꯦ? ꯑꯉꯝꯕ, ꯃꯦꯠꯄꯕꯨꯗꯤ ꯅꯅꯥꯏ ꯑꯩ ꯃꯦꯠꯆꯔꯛꯀꯦ ꯍꯥꯏꯕꯕꯨ ꯅꯅꯥꯏꯅ ꯍꯦꯛ ꯃꯦꯠꯄ ꯑꯗꯨꯕꯨ ꯑꯉꯝꯕꯅ ꯈꯨꯠꯐꯪꯅꯕꯗ ꯅꯨꯡꯉꯥꯏꯕꯤꯒꯗ꯭ꯔꯥꯅꯦ? ꯍꯥꯏꯕꯗꯤ ꯃꯍꯥꯎ ꯃꯥꯡꯒꯗ꯭ꯔꯥꯅ ꯍꯥꯏꯖꯔꯤꯕ ꯑꯉꯝꯕ꯫ ꯃꯤꯆꯤ ꯇꯣꯡꯕ, ꯀꯔꯤꯁꯨ ꯑꯀꯥꯏꯕꯕꯨꯗꯤ ꯂꯩꯇꯦꯗ꯫ ꯅꯪ ꯑꯉꯝꯕꯗꯤ ꯑꯗꯨꯒꯨꯝꯕ ꯊꯣꯏꯗꯣꯛꯄ ꯀꯔꯤꯁꯨ ꯂꯩꯇꯦ꯫ ꯑꯗꯣ ꯅꯍꯥꯛꯅꯕꯨ ꯀꯅꯥ ꯃꯦꯜꯍꯟꯒꯦ ꯈꯜꯂꯤꯕꯅꯣꯅꯦ? ꯑꯉꯝꯕ, ꯏꯆꯦꯝ ꯁꯔꯤꯛ ꯈꯨꯟꯕꯤꯒꯤ ꯇꯅꯧꯔꯕꯤ ꯈꯨꯠꯁꯥ ꯑꯗꯨꯅꯒ ꯃꯦꯠꯂꯕꯗꯤ ꯑꯣꯟꯊꯣꯛꯅ ꯃꯔꯤꯛ ꯃꯍꯥꯎ ꯊꯣꯛꯅ ꯍꯥꯎꯒꯅꯤꯗꯅ ꯅꯅꯥꯏ ꯑꯩꯒꯤ ꯋꯥꯈꯜꯅ ꯈꯟꯖꯩꯗꯣ ꯑꯉꯝꯕ꯫ ꯃꯤꯆꯤ ꯇꯣꯡꯕ, ꯅꯍꯥꯛꯁꯤ ꯋꯥꯈꯜꯗꯤ ꯍꯥꯏꯐꯦꯠ ꯂꯩꯍꯦ ꯏꯕꯣ꯫ ꯃꯤꯇꯤꯟ ꯃꯤꯔꯛ ꯄꯨꯟꯕ ꯍꯦꯟꯕꯅꯤꯅ ꯃꯤꯑꯣꯡ ꯃꯤꯇꯧ ꯃꯤꯆꯥꯟ ꯋꯥꯈꯜ ꯑꯣꯟꯊꯣꯛꯅꯕꯨ ꯑꯣꯟꯊꯣꯛꯅ ꯍꯩꯈ꯭ꯔꯦ꯫ ꯑꯉꯝꯕ, ꯐꯔꯦꯅꯦ, ꯅꯪꯅ ꯊꯣꯛꯄ ꯁꯤꯜꯂꯣꯅꯦ꯫ ꯍꯣꯏ ꯑꯉꯝꯕ, ꯅꯅꯥꯏ ꯐꯅꯕ ꯍꯦꯛꯇ ꯁꯤꯟꯖꯔꯒꯦ꯫ ꯑꯥꯗ ꯂꯥꯞꯅ ꯇꯝꯕ ꯑꯣꯏꯕ ꯅꯨꯄꯥ ꯑꯅꯤ, ꯅꯨꯄꯤ ꯑꯃ, ꯑꯗꯨꯒ ꯅꯋꯥ ꯑꯣꯏꯔꯤꯕ ꯑꯉꯥꯡ ꯑꯃꯒ ꯆꯪꯂꯛꯂꯤꯕꯁꯤꯕꯨ ꯀꯅꯥ ꯑꯣꯏꯔꯕꯖꯥꯠꯅꯣꯅꯦ? ꯃꯤꯠꯁꯤꯁꯨ ꯀꯌꯥ ꯏꯅꯨꯡ ꯅꯨꯡꯉꯥꯏꯇ꯭ꯔꯦꯅꯦ ꯇꯧꯔꯤꯁꯦ꯫ ꯍꯥꯏ, ꯃꯤꯆꯤ ꯇꯣꯡꯕ, ꯅꯍꯥꯛꯄꯨ ꯑꯃꯨꯛꯇ ꯌꯦꯡꯉꯨꯅꯦꯍꯦ꯫ ꯃꯁꯤꯗ ꯆꯪꯂꯛꯂꯤꯕ ꯑꯉꯥꯡ ꯑꯁꯤꯗꯤ ꯈꯨꯜ ꯑꯁꯤꯗ ꯑꯃꯨꯛ ꯐꯥꯎ ꯎꯈꯤꯕꯗꯤ ꯂꯩꯇ꯭ꯔꯤꯅ꯫ ꯑꯗꯨꯒ ꯃꯥꯎꯏ ꯖꯤꯂꯥ ꯃꯈꯣꯏ ꯑꯅꯤꯒ ꯄꯨꯟꯅ ꯂꯥꯛꯃꯤꯟꯅꯔꯤꯕ ꯑꯁꯤꯅ ꯀꯔꯝ ꯇꯧꯔꯤꯕ ꯖꯥꯠꯅꯣꯅꯦ? ꯅꯨꯄꯤ ꯑꯃ ꯌꯥꯎꯔꯛꯂꯤꯕ ꯑꯁꯤꯅ ꯀꯅꯥ ꯑꯣꯏꯔꯕ ꯖꯥꯠꯅꯣꯅꯦ? ꯃꯁꯤꯗꯤ ꯃꯥꯎꯏꯒꯤ ꯂꯣꯏꯅꯕꯤꯅꯤꯅ꯫ ꯀꯔꯤ ꯑꯃꯨꯛ ꯇꯧꯔꯕꯅꯣꯅꯦ ꯅꯪꯕꯣ? ꯅꯍꯥꯛꯅ ꯀꯔꯤꯒꯤꯅꯣ
나트랑 아무묵 이셋 헤헥 떠오리버드보 아이나 항립시 낭원다니네 아다 락리버시 그나노 하이브니네 낭보 ngamba nanay sum uzabada ada lakli ba tambo oy banu pa ni asina mawi ga jilagani 오 마우이가 지라가니 해봐 hoi ngamba mani aduga nupi amasu yarakle masina mawi gi loina biduni ngamba aduga nawa oiri banga amasu makoi ahonga loina raklini masidi nanay isu mamang takta kullasida amuk pa ukidreba haidena kanjaido ngamba 아 역시 락샤네 아두가 시에가 마이가 까리노 까이노도 땀나 따나르시 icha thoiba hore nangamba kholakpana wahang hanglakpada icha ningthina nolukna khunggadabani ko karigumba mahakna bo mu pinbi khrabadi icha bo punsi chuppagi oina chaladabani ko che babade yengose asumna ne nakut ani du lona bahur aduga mama hoi nang itun hoi akhoi mari punna ikuk no ladina sang bahur siko bomna makpung ngakpi senbiriba kullasigi awa ana laita lairabu ikuk thakta ha lengyan thakta thangatpiba bomna makki kokhalla hel oibiriba nanai mawi nanai jila hoi amukta changjarake aya thangpina biyudo 가야다 능실레 꼴레이바 앙앙 이영문에 와헤이 시타보다 굴락바이 타모이시 아와르바 마타 레이타봉 칼레네 미시동바 마코이 싱시 내 학당 오이르부수 반타나바 팜팜 랑싱시 아묵다닌 키니 신비요 hoi ngamba nanai sinjerurage 아 호이 마위 이나오 호이니 장락부 쿠딩 나야암바이나 마탐 뿜바다 아야바 비브니고 hoi ngamba 정원이 그리기노 ngaside나 코에니보 이코이코이 마토 꿀리버드보 아두 코이 마토디 쿨락바이기 봉잉시 레이타데네 또 노이 따다 미시 동원아 시엠리베 비다세 마시데 헥텔링실루네 hoi ngamba phagani yamna nungaijare ngamba mama se angangsi nahak namukta pambiro ita phamasila 나코이보 까리 까라모 와팜 따나시 하이브노 아하 아두가 앙앙 시나까나 angamba nanai hakna luxury sisu ai icha nupa sigi matangda khoigi angamba su thauza lamukhtang pinabiu haidena luxury bane ngamba 낭기 나사누 파하이바 아 라오 아이기 까다 쌍라가네 닝티나 사나르라시 아 이베마 나사누 파두가 닝티나 내학 레미나라무고 미시동바 세 이비모 호이시 까리노 아툼 하오카라 사미노 mawi jila amadi khulakpa makhoi ahomdo khulakpa gi tonganba kanung amada punna phaminaraduna thokhiba haukiba thokdok pumnamak mawi amadi jilana tamjarame khulakpa dusu angang adugi mari makhung pumnamak khanglabada mawi mahaki achanba manayam su oibana punsi chuppagi oina kholladuda mawi amadi laisi khombi makhoi enigi masa sakna nawuk na konbada ayaba pibirare 나한모 질라나 파라키브 소모드디 운톡나디 싸우키브니다 adudi angamba khoi dausi mathawna di okhak laibani man maya mamang da khara ikai thigan bagi uthokdaba sida masigi wa khaktani angamba 이씨 이따옥수나 하모 까이자 아무가 남나보다 이따옥나 마야 아마 투디액라가 아묵 우망다 셀한 기버드디 마두다보 이따옥이 쇼리 하게들 브로 itaawna pangthai thagat piri tawrisi 파레 너코에니마 통나 파바 아이 이나옹 학다니 엄마는 수헨데 엄마는 수따바 맞다는데 아도나보 아이나 아이 예기 오기 밤봄 오헬리 파리세 아
미시 동바 나하고 이비모이시 아사타가 사미나르브라네. 아우, 짜자게 양한바. 파레 이봉원이 밤사 아이코이기 콜라시디 나하나 수나 사나나바 깐 호나라바디 야함나 농아이바 분시 메힌다 힝망함가도리바니고 이자기 밍렌 부카리 거부게 아한바 막다다 이방은 쿨라꾸부 나사나 쿠름자리 하하하 야래 까야다 토골론 레이브노니 이사디 온통나 토골론 레이크레 나사기 밍렌디 나우라 하이나 꼭지 나우라 하이나 쿨라시다 레이자바 마tamda 아이기 이마 아이기 바마디 쿤자싱이다마 소크다바 아로이 아란 누가이로이다바 타옹 아무다 떡자로 쿨라시보 ngak시엔마다 이바마기 톡당 롱나 타골막 팡나 ngam보이자기 누파 마사 누파 토이다 이사디 하이 마위 나사시 루나 떠오다바니고 마학시 시무다 토크도와 안강 오이라카도리반 와이 콘다마다 미게 야마 수룩 마카이디 레빵함마니 yamna nungaijare ngamba adudi nanae khoye mo yum sangai mai kai pangna ba sem sajarage 하이 미시 동바 나하고 마빠는 아까 토롱이 능바 마농드도 좀 수루수루나 셨나 라이리버도 뭐 거리기는 해 angamba nanai lakshare asomdasu thadokpa yadaba thaba ma pasilodana pharak hek tadana kayak leithokcharure angamba lakshare angamba 라옹이 능바 콩레이 그라 두바 야브리 올라오네 나노 마위 질라 호시 콩산 바호 기도레네 까리노 인상나 비크라 하키시네 능바 oh angamba nanai na ngasai honajariba sisu madumakne angamba loisare angamba 오, 아이, 아똥거 미치시쇼. 갸안디 다리 뭐래. 아이, 와칼다나. 막고 혹시 소롬도롬다 오이르드라나. 칸비리브네바. 아, 호이네. 이나옹나 부히나. 갸안 따르미부 자니드나. oh angamba bu kakte na 혹시 angawuni na kanbibugi wane nanaw iko isyo adam yabanida angamba 예. 너혼다 까나나. 아이네 낭부 앙아오보네나 칼리 하리바. 온톡보니다 미시 동바. 나 학시 망아 온톡나 티크레코. oh angamba kanana su haidrebasu aiko si loina kangjai angamba 호이네. 야리니 라오네. sat키브나 한마 따레네. lakshare angamba ai masigi yindi manasing masidi haparwigida masimedi ai lahodaba yadre makoina su adum langthokidana mangdana dum hotokrada wasibo sasukani su sabiro athui sarokpudi ai hei kamphoi marudum yomaga sanaba thamjil laurageda 예. 아이디 가오부 거르레네. 하이, 미시 동바. 나학나 톨락보다 앙앙기 아툼하오. 꼼빡아 저원이다가 야로해. phagani angamba nanai hokjaraklage 하이, 마위. 질라. 나 코이바 묵당아이 코네. 인상나 비크라토 슈부고. yarani angamba nanai koe mathang lakpada ningthina dum lawjarage 하이, 야디니 나 코이바. 아묵다 짱라 코네. 나 코이나 가리그마 부키드라바디. 아이보. 오렌 소이드는 낭 담시 동북이 먹었다. 란바 따레니 나 코이바. ai koe angambagi tapsaoksidi magi tapsaoksi mutoksaleba ai kasi yamna kibagi maungni ai mingsi paksindrabasu adam yabasidaba tawbagi budi horen isaudi khar langdi langadoribane baiso 이따 아이시다 숨래 해오르게 콩시죠 나한 우사다 빠니기보다기 sadpasi inung nuaitre itaodam lawiro lawdradi taami sitongsi maadi aduhuni daniga amata khangdridani mana ngangning bata ngangidani horen thokpa ama soi tawrani angambasi makok pai khangdoribani
ꯏꯇꯥꯎ ꯆꯠꯄꯤꯔꯨꯔꯣ ꯍꯦꯛꯇ. ꯍꯣꯏ ꯏꯇꯥꯎ. ꯑꯗꯨꯕꯨꯗꯤ ꯆꯨꯝꯗꯣꯏꯅꯤ ꯏꯇꯥꯎ. ꯇꯣꯃꯤꯁꯤ ꯇꯣꯡꯕꯁꯤ ꯋꯥ ꯉꯥꯡꯕꯗꯤ ꯌꯥꯝ ꯐꯕꯅꯤꯅꯦ. ꯐꯔꯦ ꯏꯇꯥꯎ. ꯑꯗꯨꯗꯤ ꯑꯩ ꯊꯨꯅ ꯂꯥꯛꯀꯦꯀꯣ. ꯉꯥꯏꯍꯥꯛꯇꯪ ꯄꯣꯊꯥꯕꯤꯔꯝꯃꯣ. 이자토이바, 난 나또 너에게 ꯉꯥꯏꯍꯥꯛ ꯅꯤꯡꯊꯤꯅ ꯄꯣꯊꯥꯃꯤꯟꯅꯔꯝꯃꯨꯀꯣ. 라오네 라오네. 나야마기 칸드라수 능 따다시 누시드로. 나기 나사 누시바마 방자부기 누가이버시다. 마학수 하라옥사다나 아두 남자와 크라 비비기에다나 삐저리버니. 록실로. 아, 따다. 얌농아이자래. 따다기야 시오면 농시비바세. 나 어디 원통을 벤적해 따다. 따다. 문시능상에 힘이 느끼더니고. 한때기 합다시 나 나옥사 까빠 섰거더리변. 따다기 라모가 짜고방어 파락거더리변이고 따다. 파비유. 마디 싸바 야함나 밤자버니. 아육도 짝레나니. 농딘도 짝레나니. 아두가 농당도 수dum 짝레나니니 싸리버니네. 운나 바실로르버디 노무드 따룩니 마는 로컬리브시. 이 코에 ngambasi죠. 아이 백자 짱아 하필이다. 아이씨보 얌나가 라오보다오나. 미 아이코시 인칼럭바나 하니까이노. ꯑꯁꯨꯝꯅ ꯃꯈꯣꯏ ꯃꯔꯤꯗꯨ ꯍꯔꯥꯎ ꯇꯌꯥꯝꯅ ꯁꯪꯒꯥꯏ ꯑꯗꯨꯗꯒꯤ ꯃꯌꯨꯝ ꯃꯥꯏꯀꯩ ꯇꯝꯅ ꯊꯣꯛꯂꯛꯂꯝꯃꯤ. 이따 파레 ngasidi numisu mayum changkidore. Aduna natauksu harwainaba tawrakeको. Hayeng ayu inung hek ngalakpaga nganta hekta thengnerasi. Aduga ai isa loksaksu isa nauraga sakang maikang nalasi. ꯐꯔꯦ ꯏꯇꯥꯎ. ꯑꯗꯨꯗꯤ ꯍꯌꯦꯡ ꯉꯟꯇꯥꯅ ꯍꯦꯛꯇ ꯊꯦꯡꯅꯔꯁꯤ. ꯑꯗꯨꯒ ꯏꯆꯥ ꯂꯣꯛꯁꯥꯛ, ꯏꯆꯥ ꯅꯧꯔꯥ ꯃꯈꯣꯏ ꯑꯅꯤꯁꯨ ꯄꯨꯟꯅ ꯄꯨꯕꯤꯗꯨꯅ ꯈꯨꯜ ꯑꯁꯤꯕꯨ ꯀꯣꯏꯅ ꯆꯠꯂꯨꯔꯁꯤ ꯏꯇꯥꯎ. ꯍꯣꯏ ꯏꯇꯥꯎ, ꯑꯗꯨꯃꯥꯏꯅ ꯇꯧꯔꯁꯤ. ꯑꯩꯁꯨ ꯑꯩ ꯁꯒꯣꯜ ꯗꯣꯖꯣꯗꯣ ꯑꯩꯕꯨ ꯎꯗꯕꯗ ꯑꯣꯟꯊꯣꯛꯅ ꯅꯨꯡꯉꯥꯏꯖꯔꯝꯃꯔꯣꯏ. ꯑꯩꯕꯨ ꯂꯥꯛꯄ ꯉꯥꯏꯗꯨꯅ ꯂꯩꯔꯝꯒꯅꯤ. ꯍꯌꯦꯡꯗꯤ ꯉꯟꯇꯥꯅ ꯏꯔꯨꯖꯕꯤꯔꯒ ꯍꯦꯛꯇ ꯀꯣꯏꯊꯣꯔꯛꯂꯒꯦ. ꯍꯣꯏ ꯏꯇꯥꯎ. ꯑꯩꯁꯨ ꯑꯩꯒꯤ ꯁꯝꯖꯥꯡ ꯑꯗꯨ ꯃꯕꯨꯛ ꯊꯟꯅ ꯑꯃꯨꯛꯇ ꯄꯤꯖꯕꯤꯔꯨꯔꯒꯦ. ꯑꯗꯨꯒ ꯍꯌꯦꯡꯁꯦ ꯍꯦꯛꯇ ꯉꯟꯅ ꯊꯦꯡꯅꯔꯁꯤ ꯏꯇꯥꯎ. 이자 너라, 능 나돈 할와이라게고. 이자 닝티나 아하오부 인상 싸라가 능 바바 이마가 누가이나 보타자루로고. 하이행디 능기 나타오 럭삭수 우나라가도보니. 하하하, 능 바바기네 사무tum 야르야르가 볼랑디암 레이브니고. 사쿰데 헥타 장질로. 아두가 록톡라가 헥타 사토우 이사시디. ꯖꯤꯂꯥ ꯃꯌꯨꯝꯗ ꯍꯜꯋꯥꯏꯔꯛꯂꯗꯨꯅ ꯃꯍꯥꯛꯀꯤ ꯂꯣꯏꯅꯕꯤ ꯈꯝꯅꯨ ꯑꯃꯗꯤ ꯃꯆꯥ ꯂꯣꯛꯁꯛꯄꯨ ꯀꯧꯖꯔꯝꯃꯤ. 마마! 아이, 마마! 거리노네. 이자 토이보! Haima, icha thoiba, nang pa ba halwairak la malene. ꯑꯦ, ꯏꯃꯥ, ꯃꯥꯅꯦ, ꯑꯩꯈꯣꯏ ꯄꯥꯕꯅꯤ ꯏꯃꯥ. ꯏꯃꯥ, ꯑꯩ ꯑꯃꯨꯛꯇ ꯊꯣꯛꯎꯈꯤꯒꯦꯀꯣ. ꯏꯃꯥ, ꯑꯩ ꯆꯠꯂꯦ ꯏꯃꯥ, ꯑꯩ ꯆꯠꯂꯦ ꯏꯃꯥ. Onthokpanida, kayada mangaw thiribano yengunhe. Waise hotpa yaba hotlamlaga, pungcha hek chakhairaga thamameba. Oh, lae. 에, 이자 토이바, 빠블라에. 바바, 그다이다 ꯆꯠꯂꯨꯔꯤꯕꯅꯣ? 바바 우다바세. ꯌꯨꯝ ꯑꯁꯤꯗ ꯏꯃꯥ ꯑꯩꯈꯣꯏꯅꯤ ꯈꯛꯇꯪ ꯂꯩꯕꯗꯣ ꯌꯥꯝꯅ ꯅꯨꯡꯉꯥꯏꯇꯤꯌꯦ 바바. 바바ꯗꯤ ꯃꯔꯝꯁꯨ ꯑꯃꯠꯇ ꯍꯥꯏꯔꯝꯗꯦ. ꯃꯆꯥ ꯑꯣꯏꯕ ꯑꯩꯍꯥꯛ ꯂꯩꯍꯧꯔꯤ ꯍꯥꯏꯕ ꯐꯥꯎꯕ ꯀꯥꯎꯅ 이마 ꯑꯩꯈꯣꯏ ꯑꯅꯤꯕꯨ ꯍꯨꯟꯗꯣꯛꯇꯨꯅ ꯍꯦꯛꯇ ꯆꯠꯄ ꯉꯝꯃꯤ. 하이마, 세세. 이자 토이바, 빠블 라레브시. 사오르노바. 이자기, 빠블네 사 아야이브 마tum수 부럭 입으니. 세세. 사가 아무것도 짜는데 에이. 이자 토이바, 빠블 호렌 풍락다 팜라그네. 이자는 사오리브도 좀 아두보 빠블 호렌 닝티나 하이레게 보세. 사오르노바. 이사나 ꯑꯗꯨꯝꯅ ꯁꯥꯎꯗꯨꯅ ꯂꯩꯔꯕꯗꯤ ꯄꯥꯕꯗꯤ ꯀꯔꯝꯅ ꯅꯨꯡꯉꯥꯏꯒꯅꯤ? ꯑꯗꯨꯗꯤ ꯄꯥꯕꯗꯤ ꯑꯩꯈꯣꯏꯕꯨ ꯊꯥꯗꯣꯛꯇꯨꯅ ꯆꯠꯈꯤꯕ ꯑꯗꯨ ꯏꯃꯥ ꯑꯩꯈꯣꯏ ꯑꯅꯤ ꯅꯨꯡꯉꯥꯏꯔꯝꯒꯅꯤ ꯈꯟꯕ꯭ꯔꯥ? ꯁꯦꯕ, ꯄꯥꯕ ꯌꯥꯝꯅ ꯂꯥꯟꯖꯔꯦ. ꯃꯇꯨꯡꯗ ꯑꯁꯨꯝꯅ ꯑꯃꯨꯛ ꯍꯟꯅ ꯊꯣꯛꯍꯜꯂꯔꯣꯏꯌꯦ. ꯏꯆꯥꯅ ꯑꯗꯨꯝꯅ ꯅꯨꯡꯉꯥꯏꯇꯕꯗꯣ ꯄꯥꯕ ꯋꯥꯈꯜꯁꯤ ꯅꯨꯡꯉꯥꯏꯇꯕ ꯁꯨꯝ ꯍꯦꯜꯂꯛꯂꯦꯕ. ꯑꯩꯗꯤ ꯄꯥꯕꯅ ꯂꯦꯡꯗꯅ ꯏꯃꯥ ꯑꯩꯈꯣꯏ ꯑꯅꯤꯒꯤ ꯅꯥꯛꯇ ꯑꯗꯨꯝ ꯂꯩꯕꯗꯣ ꯑꯗꯨ ꯈꯛꯇꯅꯤ ꯅꯆꯥ ꯑꯩꯅ ꯄꯥꯝꯖꯔꯤꯕ. ꯑꯗꯣ ꯕꯥꯕꯥ, ꯃꯇꯨꯡꯗꯗꯤ ꯑꯁꯨꯝꯅ ꯇꯧꯕꯤꯔꯅꯨꯀꯣ.
Nacha, pababu udaba mikupta. Yamna waiba ko baba. ꯈꯣꯏ ꯃꯄꯥ ꯏꯆꯥꯁꯦ ꯃꯈꯣꯏ ꯄꯥꯕꯒꯤ ꯃꯥꯏꯀꯩ ꯍꯪꯕꯗ ꯑꯩꯁꯨ ꯈꯨꯝꯐꯝ ꯈꯪꯗꯗꯅ ꯂꯩꯔꯝꯃꯕꯅꯤ ꯑꯩ ꯍꯜꯂꯦ ꯃꯃꯥ ꯀꯔꯤꯁꯨ ꯅꯨꯡꯁꯥ ꯊꯤꯔꯅꯨꯀꯣ ꯂꯥꯛꯑꯣ ꯏꯃꯨꯡꯗ ꯆꯪꯂꯁꯤ ꯅꯪꯕꯨ ꯆꯥꯛ ꯏꯁꯤꯡꯒꯗꯤ ꯊꯣꯡꯂꯕꯣ ꯍꯣꯏ ꯊꯣꯡꯒꯠꯄ ꯍꯧꯖꯔꯝꯂꯕꯅꯦ ꯑꯗꯣ ꯃꯊꯪꯗꯗꯤ ꯑꯁꯤꯒꯨꯝꯕ ꯑꯍꯤꯡ ꯂꯦꯛꯇꯨꯅ ꯃꯔꯝ ꯑꯃꯠꯇ ꯍꯥꯏꯔꯝꯗꯕꯁꯦ ꯇꯧꯕꯤꯔꯅꯨꯀꯣ ꯏꯆꯥꯒ ꯑꯩꯒ ꯈꯛꯇꯃꯛ ꯇꯧꯐꯝ ꯈꯪꯗꯅ ꯋꯥꯈꯜꯁꯦ ꯋꯥꯅ ꯂꯩꯔꯕꯅꯤ ꯍꯣꯏꯁꯦ ꯑꯃꯨꯛ ꯍꯟꯅ ꯊꯣꯛꯂꯔꯣꯏꯗꯕꯅꯤ ꯑꯗꯨꯕꯨ ꯍꯌꯦꯡꯗꯤ ꯏꯆꯥ ꯊꯣꯏꯕꯒꯤ ꯃꯔꯨꯞ ꯑꯃꯁꯨ ꯐꯪꯂꯗꯕꯅꯤꯅꯦ ꯍꯌꯦꯡꯗꯤꯅꯦ ꯑꯩꯈꯣꯏ ꯄꯨꯟꯅ ꯁꯛꯈꯪ ꯃꯥꯏꯈꯪꯅꯔꯗꯕꯅꯤꯀꯣ ꯀꯔꯤꯕꯨꯅꯣ ꯃꯈꯣꯏ ꯃꯄꯥ ꯂꯥꯛꯑꯣ ꯆꯪꯂꯁꯤ ꯑꯩ ꯏꯃꯨꯡꯗ ꯅꯤꯡꯊꯤꯅ ꯍꯥꯏꯔꯒꯦ ꯂꯥꯛꯑꯣ ꯏꯆꯥ ꯊꯣꯏꯕ ꯄꯥꯕꯗ ꯀꯣꯜꯂꯧꯁꯤ ꯍꯧ